ꯃꯌꯥꯝ, ꯑꯩ ꯉꯁꯤꯁꯨ ꯑꯅꯧꯕ ꯕ꯭ꯂꯣꯛ ꯑꯃ ꯄꯨꯖꯔꯛꯏ, ꯃꯌꯥꯝꯗ ꯁꯨꯝ ꯁꯤꯌꯥꯔ ꯇꯧꯖꯒꯦꯅ꯫ ꯑꯗꯣ ꯑꯩ ꯉꯁꯤꯒꯤ ꯕ꯭ꯂꯣꯛꯁꯦ, ꯑꯩꯅ ꯅꯍꯥꯟꯃꯨꯛꯀꯤ ꯑꯩꯒꯤ ꯑꯍꯥꯟꯕ ꯕ꯭ꯂꯣꯛ ꯑꯅꯤꯁꯨꯕ ꯍꯥꯏꯇꯥꯔꯦ, ꯑꯍꯥꯟꯕꯗꯤ ꯅꯠꯇ꯭ꯔꯦ, ꯑꯅꯤꯁꯨꯕ ꯕ꯭ꯂꯣꯛꯇ ꯑꯩꯅ ꯚꯣꯜꯒꯥ ꯔꯤꯚꯔꯗꯨ ꯎꯠꯆꯕꯅꯦꯕ꯫ ꯁꯤꯁꯤꯅꯦꯕ ꯚꯣꯜꯒꯥ ꯔꯤꯚꯔꯁꯦ꯫ ꯚꯣꯜꯒꯥ ꯔꯤꯚꯔꯁꯦ ꯌꯨꯔꯣꯞꯀꯤ ꯂꯣꯡꯒꯦꯁ ꯔꯤꯚꯔꯅꯦꯕ꯫ ꯑꯗꯣ ꯁꯤꯁꯦ ꯅꯍꯥꯟꯋꯥꯏ ꯎꯟ ꯇꯥꯕ ꯃꯇꯝꯗꯗꯤ ꯁꯤꯒꯤ ꯃꯊꯛꯇ ꯑꯩ ꯆꯠꯂꯦꯕ, ꯉꯥ ꯐꯥꯕꯒ ꯑꯩ ꯑꯗꯨꯝ ꯀꯃꯥꯏꯅ ꯎꯟ ꯃꯔꯛꯇ ꯀꯃꯥꯏꯅ ꯉꯥ ꯐꯥꯒꯦ ꯍꯥꯏꯅ ꯑꯩ ꯎꯠꯈꯤꯕꯀꯣ꯫ ꯑꯗꯣ ꯍꯧꯖꯤꯛꯇꯤ ꯎꯟ ꯇꯥꯗ꯭ꯔꯕꯅꯤꯅ, ꯁꯝꯃꯔ ꯑꯣꯏꯔꯕꯅꯤꯅ ꯁꯤ ꯑꯩꯈꯣꯏꯒꯤ ꯕꯤꯆꯀꯤ ꯇꯥꯏꯞ ꯇꯧꯔꯦ꯫ ꯃꯤ ꯃꯌꯥꯝ ꯆꯠ ꯈꯣꯠꯇꯅ, ꯀꯩꯅꯣ ꯇꯧꯕ ꯈꯣꯠꯄ ꯃꯤ ꯃꯌꯥꯝ ꯂꯥꯛꯑꯦꯕꯀꯣ, ꯅꯨꯡꯉꯥꯏꯕꯒꯤ꯫ ꯑꯗꯣ ꯑꯩꯈꯣꯏ ꯉꯁꯤꯁꯨ ꯑꯩꯈꯣꯏ ꯏꯃꯥꯟꯅꯕ ꯑꯩꯅꯦ, ꯁꯨꯔꯖꯣꯟꯅꯦ, ꯁꯃꯔꯖꯤꯠꯅꯦ, ꯑꯩꯈꯣꯏ ꯀꯪꯂꯩꯆꯥ ꯑꯩꯈꯣꯏ ꯑꯍꯨꯝꯒ ꯑꯩꯒꯤ ꯅꯟ ꯃꯅꯤꯄꯨꯔꯤ ꯏꯃꯥꯟꯅꯕ ꯈꯔꯁꯨ ꯌꯥꯎꯋꯦ, ꯃꯣꯏꯒ ꯄꯨꯂꯞ ꯂꯥꯛꯆꯔꯤ ꯑꯩ ꯉꯁꯤꯁꯨ꯫ ꯑꯗꯣ ꯑꯩꯅ ꯉꯁꯤ ꯂꯥꯛꯆꯔꯤꯁꯦ ꯑꯩꯈꯣꯏ ꯏꯃꯥꯟꯅꯕꯁꯤꯡꯁꯦ ꯄꯤꯛꯅꯤꯛ ꯇꯧꯕ ꯂꯥꯛꯄꯅꯦꯕ꯫ ꯏꯁꯦꯡ ꯁꯦꯡꯅ ꯍꯥꯏ ꯇꯥꯔꯗꯤ ꯌꯨꯝꯗ ꯑꯩꯈꯣꯏ ꯁꯤꯡꯗꯥ ꯗꯥꯝꯗꯒ ꯆꯥꯛ ꯆꯥꯅꯕꯗꯣ, ꯁꯤꯗꯗꯤ ꯃꯣꯏꯒꯤ ꯁꯨꯃꯥꯏꯅ ꯆꯥꯛ ꯆꯥꯅꯕꯒꯤ ꯇꯥꯏꯞꯅꯦꯕ ꯂꯥꯛꯏꯁꯦ꯫ ꯑꯩꯈꯣꯏꯒꯤ ꯌꯦꯟꯒꯨꯝꯕꯁꯦ ꯂꯩꯔꯦꯗꯅ, ꯑꯩꯈꯣꯏ ꯕꯔꯕꯤꯀ꯭ꯌꯨ ꯇꯧꯗꯣꯏꯅꯦꯕ, ꯁꯥ ꯌꯥꯏꯔꯒ, ꯃꯣꯏꯒꯤ ꯃꯔꯣꯟꯗꯅ ꯁꯥꯁꯂꯤꯛꯀ ꯍꯥꯏ ꯁꯨꯃꯥꯏꯅ꯫ ꯑꯗꯣ ꯑꯩꯅ ꯁꯨꯃꯥꯏꯅ ꯎꯠꯆꯔꯤꯁꯦ ꯃꯌꯥꯝꯗ, ꯑꯩꯈꯣꯏꯁꯦ ꯔꯁꯤꯌꯥꯗ ꯂꯩꯕ ꯑꯩ ꯈꯛꯇꯁꯨ ꯅꯠꯇꯦꯕ, ꯑꯇꯣꯞꯄꯁꯨ ꯃꯌꯥꯝ ꯂꯩꯌꯦꯕꯀꯣ, ꯑꯇꯣꯞ ꯑꯇꯣꯞꯄ ꯁꯤꯇꯤꯗ꯫ ꯑꯗꯣ ꯃꯣꯏꯁꯨ ꯁꯨꯃꯥꯏꯅ ꯂꯣꯏ ꯇꯧꯋꯦꯕꯀꯣ, ꯁꯝꯃꯔ ꯃꯇꯝꯗ ꯑꯩꯈꯣꯏꯒꯤ ꯁꯨꯇꯤ ꯇꯥꯏꯃꯤꯡꯗ ꯁꯨꯃꯥꯏꯅ ꯆꯥꯕꯤ ꯊꯛꯄꯤꯁꯦ꯫ ꯑꯗꯣ ꯍꯧꯖꯤꯛꯅ ꯁꯤꯅ ꯚꯣꯜꯒꯥ ꯔꯤꯚꯔ ꯂꯩꯔꯦ, ꯑꯗꯨꯒ ꯃꯃꯥꯡꯒꯤ ꯑꯁꯤꯒꯤ ꯑꯍꯥꯡꯕ ꯑꯁꯣꯝꯒꯤꯁꯦ, ꯎꯒ ꯍꯧꯕꯁꯦ ꯁꯤꯗ ꯇꯧꯗꯣꯏꯅꯦꯕ꯫ ꯑꯗꯨꯒ ꯑꯁꯤꯒꯤꯗꯗꯤ ꯇꯧꯕ ꯌꯥꯗꯦꯕ, ꯁꯤꯒꯤ ꯃꯄꯥꯟ ꯋꯥꯏꯗ ꯆꯥꯕ ꯊꯛꯄꯗꯤ ꯌꯥꯗꯦꯕ, ꯃꯣꯏ ꯑꯦꯂꯥꯎꯠ ꯇꯧꯗꯦꯕ꯫ ꯃꯄꯥꯟ ꯋꯥꯏꯗꯅ ꯃꯌꯥꯝ ꯁꯨꯝ ꯄꯣꯊꯥꯕ ꯈꯣꯠꯄ ꯑꯗꯨꯝꯕꯅꯦ, ꯃꯣꯠꯄ ꯈꯣꯠꯄ ꯌꯥꯍꯟꯗꯦꯕꯀꯣ꯫ ꯑꯗꯨꯗꯣ ꯑꯩ ꯉꯁꯤ ꯏꯃꯥꯟꯅꯕꯁꯤꯡ ꯂꯥꯛꯃꯤꯟꯅꯔꯦ, ꯑꯗꯣ ꯑꯩꯈꯣꯏ ꯄꯨꯂꯞ ꯕꯔꯕꯤꯀ꯭ꯌꯨ ꯇꯧꯅꯤ, ꯁꯥ ꯌꯥꯏꯔꯒ ꯆꯥꯅꯤ, ꯌꯦꯟꯅꯦ ꯆꯥꯗꯣꯏꯁꯦ꯫ ꯋꯤꯟꯇꯔ ꯃꯇꯝꯗꯗꯤ ꯚꯣꯜꯒꯥ ꯔꯤꯚꯔꯁꯦ ꯎꯟ ꯉꯥꯛꯇꯅꯦꯕ, ꯆꯠꯄ ꯊꯤ ꯌꯥꯏ꯫ ꯑꯗꯣ ꯍꯧꯖꯤꯛꯇꯤ ꯊꯤ ꯉꯛꯑꯦꯕ, ꯊꯤ ꯅꯨꯡꯉꯥꯏ, ꯊꯤ ꯏꯪꯉꯦ ꯏꯁꯤꯡꯁꯤꯁꯨ꯫ ꯑꯗꯨꯒ ꯁꯝꯃꯔꯗꯅꯦ ꯑꯃꯨꯛ ꯄꯨꯔꯥ ꯏꯁꯤꯡꯗꯣ ꯖꯍꯥꯖꯀ ꯆꯦꯜꯂꯦ꯫ ꯍꯧꯖꯤꯛꯇꯤ ꯂꯥꯛꯇ꯭ꯔꯦ, ꯑꯩꯅ ꯂꯥꯛꯄ ꯃꯇꯝꯁꯤꯗꯗꯤ ꯖꯍꯥꯖ ꯀꯔꯤ ꯀꯔꯥ ꯕꯣꯠ ꯅꯨꯡ ꯃꯤ ꯃꯌꯥꯝ ꯂꯥꯛꯄ ꯃꯇꯝ, ꯍꯥꯏꯗꯤ ꯃꯇꯝꯁꯨ ꯑꯣꯏꯔꯦ, ꯃꯐꯝꯁꯨ ꯑꯣꯏꯔꯦ, ꯃꯤ ꯌꯥꯝ ꯂꯥꯛꯄ ꯈꯣꯠꯄ ꯇꯧꯕꯤꯗꯣ꯫ ꯑꯗꯣ ꯂꯩꯕ ꯈꯣꯠꯄꯩꯗꯤ ꯅꯨꯡꯉꯥꯏꯌꯦ ꯔꯁꯤꯌꯥꯁꯦ꯫ ꯑꯗꯣ ꯑꯩꯅ ꯁꯨꯃꯥꯏꯅ ꯎꯠꯆꯔꯤꯁꯦ ꯑꯩꯒꯤ ꯂꯤꯕꯤꯡ ꯂꯥꯏꯐ ꯁ꯭ꯇꯥꯏꯜ ꯎꯠꯄꯗꯤ ꯅꯠꯇꯦ꯫ ꯑꯩ ꯃꯔꯛ ꯃꯔꯛꯅꯦ, ꯑꯩꯁꯨ ꯑꯋꯥꯕ ꯑꯗꯨꯝ ꯃꯤꯅ ꯀꯃꯦꯟꯁꯇ ꯍꯥꯏꯕꯤꯔꯛꯑꯦ, "ꯑꯁ, ꯑꯩꯅ ꯅꯨꯡꯉꯥꯏꯕꯗ ꯎꯠꯂꯦ, ꯑꯍꯥꯎꯕꯗ ꯆꯥꯏꯌꯦꯅ"꯫ ꯑꯗꯨꯒꯤ ꯅꯠꯇꯦ, ꯑꯩ ꯏꯁꯝ ꯁꯝꯅ ꯁꯨꯝ ꯎꯠꯆꯕꯅꯦ꯫ ꯑꯩꯁꯨ ꯑꯋꯥꯕ ꯃꯌꯥꯝ ꯂꯩ, ꯑꯩꯁꯨ ꯄ꯭ꯔꯣꯕ꯭ꯂꯦꯝ ꯃꯌꯥꯝ ꯂꯩ ꯄꯨꯟꯁꯤꯗ, ꯑꯗꯨꯃꯗꯤ ꯎꯠꯊꯣꯛꯇ꯭ꯔꯦꯗꯅ꯫ ꯑꯗꯣ ꯑꯩ ꯉꯁꯤꯁꯦ ꯀꯃꯥꯏꯅ ꯑꯩꯈꯣꯏꯅ ꯁꯤꯗ ꯔꯁꯤꯌꯥꯗ ꯂꯩꯕ ꯑꯩꯈꯣꯏꯒꯤ ꯀꯪꯂꯩꯆꯥꯁꯤꯡꯅ ꯀꯃꯥꯏꯅ ꯆꯥꯒꯦ, ꯃꯣꯏꯒꯤ ꯍꯥꯏꯗꯤ ꯄꯤꯛꯅꯤꯛ ꯆꯠꯄꯗ ꯀꯃꯥꯏꯅ ꯇꯧꯏ ꯈꯣꯠꯂꯤꯗꯣ ꯑꯩ ꯎꯠꯆꯔꯛꯀꯦ꯫ ꯑꯩꯈꯣꯏꯗꯣ ꯀꯩꯅꯣ ꯃꯩꯇꯥꯟꯁꯨ ꯂꯩꯔꯛꯑꯦ, ꯑꯗꯨꯒ ꯀꯦꯔꯣꯁꯤꯟꯁꯨ ꯂꯩꯔꯛꯑꯦ, ꯑꯗꯨꯒ ꯄꯣꯠ ꯆꯩ ꯃꯌꯥꯝ ꯂꯩꯔꯛꯑꯦ꯫ ꯑꯗꯣ ꯑꯩ ꯃꯈꯥ ꯇꯥꯕ ꯕ꯭ꯂꯣꯛꯇ ꯎꯠꯆꯔꯛꯀꯦ, ꯃꯌꯥꯝꯅ ꯌꯦꯡꯕꯤꯌꯣ꯫ ꯑꯩ ꯏꯁꯤꯡ ꯁꯤꯐꯥꯎ ꯆꯪꯉꯛꯏꯅꯦ꯫ ꯏꯁꯤꯡ ꯌꯥꯝꯅ ꯏꯪꯉꯦ꯫ ꯏꯁꯤꯡꯁꯤ꯫ ꯑꯗꯨꯒ ꯁꯤꯗ ꯃꯌꯥꯏꯗ, ꯑꯥꯗ ꯃꯌꯥꯏꯗꯀꯣ, ꯑꯥꯏꯂꯦꯟ ꯑꯃ ꯂꯩ꯫ ꯑꯗꯨꯝ ꯎꯗꯤ ꯎꯗꯧ ꯃꯥꯟꯗ꯭ꯔꯦ꯫ ꯃꯆꯥ ꯑꯃ ꯂꯩ ꯑꯥꯗ꯫ ꯑꯥꯗ ꯃꯆꯥꯗ ꯑꯃ꯫ ꯑꯗꯣ ꯏꯪꯗꯤ ꯏꯪꯉꯦ ꯁꯤ ꯏꯁꯤꯡꯁꯦ꯫ ꯁꯤ ꯏꯁꯤꯡꯁꯦ ꯏꯁꯤꯡ ꯌꯥꯝ ꯐꯠꯇꯕꯗꯤ ꯅꯠꯇꯦ꯫ ꯏꯔꯨꯖꯕ ꯈꯣꯠꯄ ꯂꯣꯏ ꯌꯥꯏ꯫ ꯑꯩꯈꯣꯏ ꯁꯦꯝꯄꯨ ꯀꯔꯤ ꯀꯔꯥ ꯂꯣꯏꯅ ꯄꯨꯔꯛꯑꯦ, ꯁꯥꯄꯣꯟꯁꯨ ꯀꯔꯤ ꯀꯔꯥ ꯂꯣꯏꯅ꯫ ꯑꯗꯣ ꯄꯨꯂꯞ ꯌꯦꯡꯕꯤꯌꯣ, ꯌꯦꯡꯕ ꯂꯣꯏꯕ ꯐꯥꯎꯕ꯫ ꯑꯗꯣ ꯌꯥꯝꯅꯗꯤ, ꯌꯥꯝ ꯁꯥꯡꯗ꯭ꯔꯁꯨ, ꯃꯌꯥꯝꯅ ꯁꯥꯡꯉꯣ ꯁꯥꯡꯉꯣꯅ ꯍꯥꯏꯌꯦ, ꯑꯗꯣ ꯑꯩꯅ ꯁꯥꯡꯍꯟꯗ꯭ꯔꯤꯁꯦ ꯀꯩꯅꯣ ꯇꯧꯕ, ꯅꯨꯡꯉꯥꯏꯈꯤꯔꯣꯏꯗ꯭ꯔꯥ, ꯍꯥꯏꯗꯤ ꯕꯣꯔꯤꯡ ꯆꯨꯒꯗ꯭ꯔꯥ꯫ ꯑꯩꯁꯨ ꯃꯤꯒꯤ ꯑꯇꯣꯞꯄ ꯕ꯭ꯂꯣꯛ ꯌꯦꯡꯉꯦꯕ, ꯃꯅꯤꯄꯨꯔꯤ ꯌꯦꯡꯉꯦ, ꯑꯇꯣꯞꯄ ꯁꯣꯝꯒꯤ ꯂꯝꯒꯤꯁꯨ ꯃꯌꯥꯝ ꯌꯦꯡꯉꯦ꯫ ꯑꯗꯣ ꯌꯥꯝ ꯁꯥꯡꯉꯗꯤ ꯑꯩꯁꯨ ꯐꯣꯔꯋꯥꯔꯗ ꯇꯧꯋꯦꯕ, ꯆꯥꯛꯁꯜꯂꯦꯕ꯫ ꯑꯗꯨꯅ ꯌꯥꯝ ꯁꯥꯡꯉꯗꯤ ꯅꯨꯡꯉꯥꯏꯔꯣꯏꯗ꯭ꯔꯅ ꯑꯩꯅ ꯀꯩꯅꯣ ꯇꯧꯕꯅꯦ, ꯇꯦꯟ ꯇꯦꯟꯅ ꯑꯗꯨꯝ ꯊꯥꯒꯠꯆꯕꯅꯦ꯫ ꯇꯦꯜꯂꯁꯨ ꯃꯌꯥꯝꯅ ꯉꯥꯛꯄꯤꯒꯅꯤ, ꯑꯗꯨꯝ ꯌꯦꯡꯕꯤꯕꯒꯤ ꯊꯥꯒꯠꯆꯔꯤ꯫ ꯂꯣꯏꯕ ꯐꯥꯎ ꯌꯦꯡꯕꯤꯌꯨ꯫ ꯁꯛꯇꯨꯅ ꯁꯤꯅ ꯇꯨꯝꯈꯔꯦ꯫ ꯑꯩꯈꯣꯏ ꯁꯤ ꯌꯦꯟ ꯉꯥꯛꯇꯅꯦ, ꯑꯇꯣꯞꯄ ꯃꯊꯦꯜꯗꯤ ꯑꯝꯇ ꯌꯥꯎꯗ꯭ꯔꯦ꯫ ꯑꯗꯨꯒ ꯃꯁꯥꯂꯥ ꯀꯔꯤ ꯀꯔꯥ, ꯗꯍꯤ ꯀꯩꯀꯩ ꯍꯥꯞꯄꯒ ꯁꯦꯝꯃꯦ꯫ ꯑꯗꯨꯒ ꯑꯁꯤꯗꯅ ꯃꯣꯏꯒꯤ ꯁꯤꯗꯁꯨ ꯔꯁꯤꯌꯥꯟꯈꯩ ꯃꯣꯏꯅ ꯂꯣꯏꯅ ꯄꯤꯛꯅꯤꯛ ꯂꯥꯛꯑꯦ꯫ ꯑꯗꯨꯒ ꯑꯁꯤꯁꯤꯅꯦ ꯑꯩꯈꯣꯏꯒꯤ ꯚꯣꯜꯒꯥ ꯔꯤꯚꯔꯁꯦ꯫ ꯁꯤꯁꯦ ꯑꯩꯈꯣꯏ ꯕꯤꯆ ꯃꯄꯥꯟ ꯍꯥꯏꯇꯥꯔꯦ꯫ ꯃꯤ ꯃꯌꯥꯝ ꯑꯁꯤꯗ ꯀꯩꯅꯣ ꯇꯧꯅꯔꯤ꯫ ꯑꯗꯨꯒ ꯑꯩꯈꯣꯏꯒꯤꯗꯤ ꯑꯩꯈꯣꯏ ꯃꯤ ꯃꯉꯥꯃꯨꯛ ꯂꯥꯛꯑꯦ꯫ ꯃꯤꯗꯤ ꯌꯥꯝꯗꯦ꯫ ꯁꯤ ꯃꯩꯇꯥꯟꯅꯦꯕꯀꯣ ꯁꯤꯁꯦ꯫ ꯑꯗꯨꯒ ꯃꯩꯇꯥꯟꯁꯦ ꯃꯣꯏꯒꯤ ꯁꯨꯝꯕ ꯄꯦꯀꯦꯠ ꯑꯃꯗ ꯂꯨꯄꯥ 175꯫ ꯑꯗꯨꯒ ꯁꯤꯅ ꯁ꯭ꯄꯤꯔꯤꯠꯅꯦ, ꯀꯦꯔꯣꯁꯤꯟꯒꯨꯝꯕ ꯍꯥꯏꯇꯥꯔꯦ꯫ ꯁꯤ ꯂꯨꯄꯥ 45꯫ ꯃꯦꯇꯔꯤꯌꯦꯜꯁꯦ ꯌꯥꯝ ꯊꯤꯅ ꯍꯣꯡꯅ ꯑꯗꯨꯝ ꯁꯤꯟꯕ ꯑꯗꯨꯝ ꯌꯥꯏꯑꯕ ꯃꯣꯏ꯫ एकदम खाली था एकदम। ꯁꯝꯃꯔꯁꯤꯅ ꯁꯦꯝꯃꯤꯅꯦ ꯁꯤꯁꯦ꯫ ꯃꯥ ꯏꯁꯩ ꯊꯥꯏ꯫ ꯁꯤꯗ ꯃꯆꯥ ꯑꯃꯁꯨ ꯂꯩ꯫ ꯑꯁꯤꯒꯤꯁꯤꯗ ꯏꯁꯩ ꯊꯥꯏ꯫ ꯕꯣꯍꯦꯃꯤꯌꯥꯒꯤ꯫ ꯃꯨꯟꯗꯧꯕ ꯈꯔ ꯋꯥꯠꯂꯤꯁꯦ꯫ ꯑꯁꯤꯁꯦ꯫ ꯑꯗꯨꯒ ꯃꯨꯜꯂꯀꯥꯟꯗ ꯁꯤꯁꯨ ꯑꯩ ꯍꯥꯎꯕ꯭ꯔꯥ ꯍꯥꯎꯇꯕ꯭ꯔꯥ ꯌꯦꯡꯉꯛꯀꯦ꯫ ꯑꯩꯅꯦ, ꯁꯨꯔꯖꯣꯟꯅꯦ, ꯁꯃꯔꯖꯤꯠꯅꯦ, ꯑꯩꯈꯣꯏ ꯑꯍꯨꯝ, ꯑꯗꯨꯒ ꯑꯩꯒꯤ ꯏꯃꯥꯟꯅꯕ ꯑꯃꯒꯤ ꯅꯟ ꯃꯅꯤꯄꯨꯔꯤ ꯈꯔ ꯌꯥꯎꯋꯦ, ꯑꯃ ꯗꯦꯜꯂꯤ ꯃꯆꯥ, ꯑꯗꯒꯤ ꯃꯨꯝꯕꯥꯏ, ꯑꯗꯒꯤ ꯆꯦꯟꯅꯥꯏ ꯃꯆꯥ, ꯃꯣꯏ ꯈꯔ꯫ ꯑꯗꯨꯒ ꯑꯁꯤꯒꯤ ꯃꯐꯝꯁꯦ ꯃꯣꯏꯒꯤ ꯁꯨꯃꯥꯏꯅ ꯄꯤꯛꯅꯤꯛꯀꯨꯝꯕ ꯂꯥꯛꯄ ꯃꯐꯝ, ꯑꯗꯒꯤ ꯐꯦꯃꯤꯂꯤ ꯐꯦꯃꯤꯂꯤ ꯂꯥꯛꯄ, ꯑꯗꯒꯤ ꯃꯣꯏ ꯅꯨꯡꯁꯤꯅꯕꯁꯤꯡ ꯄꯨꯂꯞ ꯄꯨꯂꯞ ꯆꯥꯛ ꯆꯥꯅꯕ ꯂꯥꯛꯄ, ꯑꯗꯨꯒ ꯁꯨꯃꯥꯏꯅ ꯆꯥꯕ ꯊꯛꯄ ꯂꯣꯏꯔꯦꯗꯅ, ꯑꯗꯨꯒ ꯃꯅꯤꯡꯒꯤ ꯑꯁꯤꯒꯤ ꯁꯃꯨꯗ꯭ꯔ ꯔꯤꯚꯔꯁꯦ, ꯑꯁꯤꯒꯤ ꯁꯃꯨꯗ꯭ꯔꯗ, ꯁꯣꯔꯤ, ꯔꯤꯚꯔꯁꯤꯗ ꯑꯩꯈꯣꯏꯒꯤ ꯏꯔꯣꯏꯕꯤ ꯈꯣꯏꯕꯤ ꯇꯧꯗꯣꯏꯅꯦꯕ꯫ ꯑꯗꯨꯒ ꯐ꯭ꯔꯦꯁ ꯑꯣꯏꯔꯒ ꯑꯃꯨꯛ ꯌꯨꯝꯗ ꯍꯟꯈꯤꯕ, ꯑꯗꯨꯃꯥꯏꯅ ꯇꯧꯕꯤꯗꯨꯅꯦ ꯃꯣꯏꯅ ꯇꯧꯔꯤꯁꯦ꯫ ꯑꯗꯣ ꯃꯣꯏꯁꯦ ꯁꯤꯗ ꯂꯥꯛꯅꯩꯈꯩꯁꯦ ꯑꯩꯈꯣꯏꯒꯤ ꯌꯨ ꯅꯨꯡꯗꯨ ꯁꯨꯝ ꯊꯛꯑꯦ, ꯕꯤꯌꯔ ꯊꯛꯄ, ꯚꯣꯗꯀꯥ ꯊꯛꯄ, ꯃꯥꯏ ꯃꯥꯏ ꯑꯄꯥꯝꯕꯁꯨ ꯑꯗꯨ ꯂꯣꯏꯅ ꯊꯛꯑꯦ, ꯑꯩ ꯁꯨꯝ ꯎꯕꯗ꯫ ꯑꯗꯨꯒ ꯑꯁꯤꯗ ꯗꯁꯕꯤꯟꯁꯦ ꯑꯗꯩꯁꯨ ꯂꯩꯌꯦꯕꯀꯣ, ꯗꯁꯕꯤꯟꯁꯦ ꯑꯩꯈꯣꯏ ꯑꯗꯨ ꯈꯔ ꯃꯣꯠꯂꯦ ꯁꯤ ꯃꯐꯝꯁꯦ꯫ ꯍꯥꯏꯗꯤ ꯃꯐꯝꯁꯤꯗꯤ ꯅꯥꯜꯂꯦꯕ, ꯑꯗꯣ ꯗꯁꯕꯤꯟ ꯀꯔꯤ ꯀꯔꯥꯗꯣ ꯐꯖꯅ ꯀꯩꯅꯣ ꯇꯧꯕꯤꯗꯦꯕ, ꯁ꯭ꯇꯥꯏꯜꯗ ꯇꯧꯋꯦꯕ꯫ ꯑꯗꯨꯝ ꯖꯒꯥ ꯑꯃꯇ ꯆꯥꯏꯁꯟꯕꯤꯗꯣ꯫ ꯑꯗꯨꯒ ꯑꯁꯣꯝꯒꯤ ꯃꯐꯝꯁꯤꯁꯨ ꯇꯧꯋꯦ꯫ ꯑꯁꯣꯝꯒꯤ ꯃꯐꯝꯁꯤꯅ ꯑꯩꯈꯣꯏꯒꯤ ꯀꯥ ꯅꯨꯡ ꯋꯥꯏꯔꯦꯗꯅ, ꯄꯩꯁꯥ ꯄꯤꯔꯒ, ꯑꯩꯈꯣꯏꯒꯤ ꯅꯣꯡꯃꯒꯤ ꯄꯩꯁꯥꯒ ꯋꯥꯏꯔꯒ ꯄꯤꯔꯒ, ꯑꯗꯨ ꯑꯩꯈꯣꯏꯒꯤ ꯕꯔꯕꯤꯀ꯭ꯌꯨꯒ ꯇꯧꯕꯤ ꯑꯗꯨꯝꯕ ꯃꯐꯝꯅꯦꯕ꯫ ꯑꯩꯈꯣꯏꯁꯤꯅ ꯄꯨꯔꯥ ꯑꯣꯄꯟꯗ ꯑꯩꯈꯣꯏ ꯄꯨꯔꯥ ꯄ꯭ꯔꯀꯤꯇꯤꯒꯤ ꯍꯋꯥ ꯅꯨꯡꯁꯤꯠ ꯆꯥꯔꯒ ꯇꯧꯕ ꯃꯐꯝꯅꯦ꯫ ꯑꯩꯈꯣꯏꯒꯤꯁꯤꯅ ꯑꯃꯨꯛ ꯈꯦꯠꯅꯔꯦ ꯈꯔ꯫ ꯑꯗꯣ ꯁꯤꯗꯅ ꯍꯦꯟꯅ ꯃꯤ ꯌꯥꯝꯃꯦ, ꯑꯁꯣꯝꯒꯤꯗꯤ ꯃꯤ ꯌꯥꯝꯕ ꯋꯥꯠꯂꯦ꯫ ꯁꯤꯗ ꯑꯩꯈꯣꯏꯒ ꯊꯪꯅꯕꯁꯦ ꯃꯣꯏꯒ ꯊꯪꯅꯩ, ꯑꯁꯤ ꯀꯥꯡꯕꯨꯁꯤꯒ꯫ ꯑꯗꯨꯒ ꯑꯩꯈꯣꯏꯁꯨ ꯁꯤ ꯆꯥꯕ ꯂꯣꯏꯔꯒ ꯁꯤꯗ ꯑꯃꯨꯛ ꯏꯔꯣꯏꯔꯨꯗꯣꯏꯅꯦ ꯍꯥꯏꯐꯦꯠ, ꯀꯩꯅꯣ, ꯆꯥꯕ ꯇꯨꯝꯕ ꯑꯣꯏꯅ꯫ ꯃꯌꯥꯝ, ꯑꯩꯈꯣꯏ ꯍꯧꯖꯤꯛꯀꯤꯗꯣ ꯁꯥꯁꯂꯤꯛꯇꯣ, ꯕꯥꯔꯕꯤꯀ꯭ꯌꯨꯗꯤ ꯂꯣꯏꯔꯦꯁꯦ꯫ ꯁꯤꯗ ꯇꯤꯜꯍꯧ ꯂꯩꯔꯦ, ꯑꯗꯨꯒ ꯃꯌꯣꯅꯤꯁ ꯂꯩꯔꯦ꯫ ꯁꯃꯔꯖꯤꯠꯀꯤ ꯑꯥꯔꯠꯅꯦꯁꯦ꯫ ꯑꯗꯣ ꯑꯩ ꯍꯥꯎꯕ꯭ꯔꯥ ꯍꯥꯎꯇꯦꯗꯣ ꯑꯩꯅ ꯆꯥꯔꯒ ꯍꯥꯏꯔꯛꯀꯦ, ꯁꯨꯝ ꯃꯌꯥꯝꯅ ꯌꯦꯡꯕꯤꯌꯣ, ꯂꯥꯟꯅꯗꯤ ꯈꯟꯕꯤꯅꯨ꯫ ꯁꯤꯁꯦ꯫ ꯆꯤꯌꯔꯁ꯫ ꯅꯠꯇꯦ, ꯌꯥꯏꯐꯔꯦ꯫ ꯍꯥꯎꯔꯦ꯫ ꯐꯖꯔꯦ꯫ ꯁꯃꯨꯗ꯭ꯔ ꯃꯄꯥꯟꯗꯒ ꯁꯨꯃꯥꯏꯅꯒ ꯆꯥꯕꯁꯨ ꯋꯥꯈꯜ ꯑꯃ ꯊꯤ ꯈꯜꯂꯦ꯫ ꯍꯥꯏꯗꯤ ꯀꯨꯏꯅ ꯍꯤꯡꯗꯧꯕ ꯃꯥꯜꯂꯦꯕ꯫ ꯑꯗꯣ ꯁꯤꯁꯦ ꯃꯌꯥꯝ ꯆꯥꯕꯤꯌꯣ ꯁꯨꯃꯥꯏꯅ꯫ ꯑꯩ ꯌꯥꯝ ꯆꯥꯍꯟꯅꯤꯡꯉꯦ ꯃꯌꯥꯝꯗ꯫ ꯌꯥꯝ ꯍꯥꯎꯅꯦꯕ꯫ ꯒꯥꯔꯤ ꯄꯨꯊꯈ꯭ꯔꯦ ꯑꯥꯗ ꯃꯣꯏꯁꯦ꯫ ꯁꯤꯗ ꯃꯣꯏꯅ ꯊꯧꯖꯤꯜꯂꯛꯏꯕ ꯃꯤ ꯁꯤꯒꯤ ꯂꯩꯉꯣꯏ ꯀꯩ ꯇꯧꯕ ꯀꯩ ꯍꯥꯏꯗꯣꯏꯅꯣ ꯈꯪꯗꯦ ꯁꯤꯁꯦ꯫ ꯒꯥꯔꯤ ꯄꯨꯊ ꯃꯣꯏꯅ ꯁꯦꯝꯅꯔꯤꯁꯦ ꯀꯟꯅ ꯅꯍꯥꯈꯩ꯫ ꯑꯗꯨꯒ ꯃꯣꯏꯒ ꯂꯥꯛꯃꯤꯟꯅꯕ ꯅꯨꯄꯤꯅ ꯑꯁꯤꯗ ꯂꯩ꯫ ꯑꯁꯤ ꯂꯩꯁꯤ꯫ ꯌꯦꯡꯉ ꯂꯩꯕ꯫ ꯍꯧꯖꯤꯛꯐꯥꯎ ꯒꯥꯔꯤꯁꯦ ꯌꯥꯗ꯭ꯔꯤ꯫ ꯈꯔꯕꯨꯗꯤ ꯊꯧꯒꯠꯂꯦꯕ꯫ ꯃꯣꯏꯁꯦ ꯃꯅꯤꯡ ꯍꯜꯂꯒ ꯑꯁꯤꯒꯤ ꯑꯉꯝꯕꯁꯤꯗ ꯀꯥꯈꯠꯂꯛꯇꯣꯏꯅꯦꯕ꯫ ꯑꯁꯤꯗ꯫ ꯑꯗꯣ ꯃꯣꯏꯁꯦ ꯍꯧꯖꯤꯛꯐꯥꯎ ꯌꯥꯗ꯭ꯔꯤ꯫ ꯅꯨꯡꯉꯥꯏꯇꯦ ꯁꯤꯁꯦ꯫ ꯍꯧꯖꯤꯛ ꯒꯥꯔꯤꯗꯣ ꯃꯇꯦꯡ ꯄꯥꯡꯉꯦ꯫ ꯃꯣꯏꯗꯨꯗ ꯍꯔꯥꯎꯔꯤꯕ꯫ ꯑꯩꯈꯣꯏꯅ ꯍꯧꯖꯤꯛ ꯒꯥꯔꯤꯗꯣ ꯏꯟꯈꯠꯈ꯭ꯔꯦ꯫ ꯑꯥꯗ ꯑꯩꯈꯣꯏ ꯃꯌꯥꯝ ꯇꯧꯔꯒ ꯍꯨꯏꯁꯦ ꯈꯣꯡꯉꯤꯁꯦ ꯀꯟꯅ꯫ ꯑꯩꯈꯣꯏꯅ ꯃꯇꯦꯡ ꯄꯥꯡꯕ, ꯑꯗꯨꯒꯤ ꯃꯣꯏ ꯍꯔꯥꯎꯔꯤꯕ꯫ ꯈꯨꯋꯥ ꯂꯣꯏꯔꯦ꯫ Yo, bro! Bratan! Как тебя зовут? Лёха. Лёха! Да. А с вами можно всё? Да, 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 да. ꯃꯣꯏꯁꯤ ꯖꯒꯣꯏ ꯁꯥꯏꯁꯤꯗꯤ꯫ ꯑꯩꯈꯣꯏꯅ ꯃꯇꯦꯡ ꯄꯥꯡꯕꯤ ꯃꯣꯏ ꯍꯔꯥꯎꯕꯗꯣ ꯃꯣꯏꯁꯦ꯫ ꯃꯌꯥꯝ, ꯑꯩ ꯌꯨꯔꯣꯞꯀꯤ ꯂꯣꯡꯒꯦꯁ ꯔꯤꯚꯔꯗ ꯑꯍꯥꯟꯕ ꯑꯣꯏꯅ ꯁꯦ ꯂꯣꯡꯗꯥꯎꯗ, ꯂꯣꯡꯗꯥꯎ꯫ ꯑꯩꯅ ꯐꯥꯁ ꯇꯥꯔꯦ꯫ ꯍꯧꯖꯤꯛ ꯏꯔꯣꯏꯕ ꯂꯣꯏꯔꯦ꯫ ꯏꯔꯣꯏꯕ ꯂꯣꯏꯔꯦ, ꯉꯥꯏꯍꯥꯛ ꯐ꯭ꯔꯦꯁ ꯑꯣꯏ, ꯍꯛꯆꯥꯡꯁꯨ ꯋꯥꯔꯦ, ꯏꯔꯣꯏꯕ ꯊꯤ ꯋꯥꯏ꯫ ꯑꯗꯨꯒ ꯀꯩꯅꯣ, ꯏꯁꯤꯡꯁꯨ ꯌꯥꯝ ꯏꯪꯉꯦ꯫ ꯑꯩꯈꯣꯏ ꯍꯧꯖꯤꯛ ꯆꯠꯅꯕꯁꯨ ꯇꯧꯔꯅꯤ, ꯍꯟꯅꯕ ꯌꯨꯝꯗ, ꯔꯨꯝꯗ ꯍꯟꯅꯕ꯫ ꯑꯗꯨꯒ ꯑꯩꯒꯤ ꯀꯃꯦꯟꯁ ꯏꯕꯤꯔꯛꯄꯁꯤꯡꯗꯣ ꯊꯥꯒꯠꯆꯔꯤ꯫ ꯑꯗꯣ ꯃꯌꯥꯝꯅ ꯍꯥꯏꯕꯁꯤꯡꯗꯣ ꯑꯩ ꯀꯃꯦꯟꯁꯇꯣ ꯐꯖꯅ ꯍꯜꯂꯛꯇ꯭ꯔꯁꯨ ꯃꯌꯥꯝꯅ ꯋꯥꯔꯧꯕꯤꯔꯣꯏ꯫ ꯍꯟꯗꯤ ꯑꯌꯥꯝꯕꯅ ꯍꯜꯂꯦ, ꯑꯗꯣ ꯍꯟꯗꯕꯁꯤꯡꯁꯨ ꯋꯥꯔꯧꯕꯤꯔꯣꯏ꯫ ꯑꯩ ꯑꯗꯨꯝ ꯍꯜꯂꯛꯀꯦ, ꯃꯌꯥꯝꯅ ꯀꯃꯦꯟꯁ ꯑꯗꯨꯝ ꯇꯧꯕꯤꯔꯣ꯫ ꯑꯗꯨꯒ ꯑꯩꯒꯤ ꯕ꯭ꯂꯣꯒꯁꯦ ꯑꯍꯟꯈꯩꯁꯨ ꯃꯌꯥꯝ ꯌꯦꯡꯕꯤ ꯍꯥꯏꯕ ꯈꯪꯉꯦ, ꯑꯩꯈꯣꯏ ꯕꯕꯥ ꯍꯣꯏꯒꯤ, ꯑꯩꯈꯣꯏ ꯃꯥ ꯍꯣꯏꯒꯤ ꯕꯦꯠꯆ, ꯑꯗꯨꯒ ꯑꯩꯒꯤ ꯏꯌꯥꯝꯕꯁꯤꯡꯁꯨ ꯌꯦꯡꯉꯦ, ꯑꯗꯨꯒ ꯑꯉꯥꯡ, ꯑꯩꯒꯤ ꯃꯈꯥꯒꯤ ꯑꯉꯥꯡꯈꯩꯁꯨ ꯌꯦꯡꯉꯦ꯫ ꯑꯗꯣ ꯑꯩꯒꯤ ꯕ꯭ꯂꯣꯒꯁꯦ ꯌꯦꯡꯉꯒ ꯉꯥꯏꯍꯥꯛ ꯏꯟꯇꯔꯇꯦꯟ ꯑꯣꯏꯅ ꯂꯧꯕꯤꯌꯣ, ꯑꯃ ꯂꯩꯗꯅ, ꯀꯥ ꯍꯦꯟꯖꯟꯅ ꯈꯟꯕꯤꯔꯨꯅꯨ꯫ ꯑꯩ ꯆꯞ ꯃꯥꯟꯅꯩ, ꯑꯩꯅ ꯁꯨꯃꯥꯏꯅ ꯔꯁꯤꯌꯥꯗ ꯕ꯭ꯂꯣꯒ ꯇꯧꯔꯤꯁꯦ, ꯔꯁꯤꯌꯥꯗ ꯂꯩꯔꯤꯁꯦ ꯃꯤ ꯃꯌꯥꯝ ꯂꯩꯌꯦꯕ, ꯃꯣꯏꯅ ꯕ꯭ꯂꯣꯒ ꯇꯧꯔꯁꯨ ꯑꯗꯨꯝ ꯌꯦꯡꯅꯤꯡꯒꯅꯦꯕ꯫ ꯑꯗꯣ ꯑꯩꯅ ꯑꯣꯏꯅ ꯑꯍꯥꯟꯕ ꯑꯣꯏꯅ ꯑꯣꯏꯕ ꯃꯥꯜꯂꯦ ꯔꯁꯤꯌꯥꯒꯤ ꯑꯣꯏꯅ꯫ ꯑꯗꯨꯅ ꯆꯞ ꯃꯥꯟꯅꯩ, ꯑꯩꯅ ꯇꯧꯔꯁꯨ ꯃꯣꯏꯅ ꯇꯧꯔꯁꯨ ꯑꯩꯅ ꯈꯔ ꯍꯦꯟꯅ ꯄꯥꯝꯖꯕꯒꯤ ꯇꯧꯖꯕꯅꯦ꯫ ꯂꯥꯟꯅ ꯈꯟꯕꯤꯅꯨ꯫ ꯏꯁꯝ ꯁꯝꯅ ꯑꯗꯨꯝ ꯌꯦꯡꯕꯤꯌꯨ, ꯏꯝꯄꯣꯔꯇꯦꯟꯁ ꯑꯣꯏꯅ ꯈꯟꯕꯤꯔꯨꯅꯨ꯫ ꯉꯥꯏꯍꯥꯛꯀꯤ ꯏꯟꯇꯔꯇꯦꯟꯅꯤ ꯀꯥꯏꯅꯒ ꯅꯣꯡ ꯐꯥꯗꯣꯛ ꯆꯥꯛ ꯆꯥꯊꯣꯛꯄꯒ ꯁꯨꯝ ꯂꯩꯔꯝꯃꯦ ꯀꯥꯏꯅ ꯈꯟꯕ ꯑꯗꯨꯃꯥꯏꯅ ꯌꯦꯡꯕꯤꯌꯨ꯫ ꯀꯥ ꯍꯦꯟꯅ ꯅꯨꯃꯤꯠ ꯈꯨꯗꯤꯡꯒꯤ ꯏꯝꯄꯣꯔꯇꯦꯟꯁ ꯑꯣꯏꯅ ꯈꯟꯕꯤꯒꯅꯨ꯫ ꯑꯗꯣ ꯁꯕꯁꯀ꯭ꯔꯥꯏꯕ ꯇꯧꯗꯕꯁꯤꯡ ꯇꯧꯕꯤꯌꯣ꯫ ꯌꯦꯡꯗꯤ ꯌꯦꯡꯕꯤꯌꯣꯕꯀꯣ ꯈꯔ ꯈꯔ, ꯑꯗꯨ ꯑꯣꯏꯁꯨ ꯏꯝꯄꯣꯔꯇꯦꯟꯁ ꯑꯣꯏꯅ ꯈꯟꯕꯤꯔꯨꯅꯣꯕ꯫ ꯑꯗꯣꯝ ꯑꯗꯣꯝꯒꯤ ꯊꯕꯛꯇ ꯐꯣꯀꯁ ꯇꯧꯕꯤꯌꯣ꯫ ꯑꯗꯨꯒ ꯂꯣꯏꯅ ꯌꯦꯡꯕꯤꯕꯒꯤꯁꯨ ꯊꯥꯒꯠꯆꯔꯤ꯫ ꯑꯗꯨꯒ ꯋꯥꯗꯤ ꯐ ꯋꯥꯔꯦ, ꯋꯥꯔꯦ꯫ ꯏꯁꯤꯡꯁꯦ ꯀꯩꯅꯣ ꯇꯧꯋꯦ, ꯅꯨꯃꯤꯗꯥꯡ ꯋꯥꯏꯔꯝ ꯑꯣꯏꯔꯛꯇꯣꯔꯦ꯫ ꯇꯨ, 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 ꯅꯨꯡꯁꯥ ꯃꯉꯥꯜ ꯇꯥꯔꯦ ꯁꯤꯗ꯫ ꯅꯨꯡꯁꯥ ꯃꯉꯥꯜꯒꯤ ꯇꯥꯏꯞ ꯇꯧꯔꯦ꯫ ꯁꯤꯁꯦ ꯃꯣꯏꯅ ꯍꯥꯏꯕꯗꯀꯣ, ꯑꯃ ꯁꯟꯁꯦꯠ ꯊꯣꯛꯑꯦꯅ ꯍꯥꯏꯕꯅꯦꯕ꯫ ꯑꯩꯈꯣꯏ ꯅꯨꯃꯤꯗꯥꯡ ꯋꯥꯏꯔꯝꯒꯤ, ꯀꯃꯥꯏ ꯍꯥꯏ, ꯀꯩ ꯍꯥꯏꯒꯦ ꯈꯪꯗꯦ, ꯁꯟꯁꯦꯠ ꯍꯥꯏꯕ꯭ꯔꯥ ꯈꯪꯗꯦ, ꯅꯨꯃꯤꯗꯥꯡ ꯋꯥꯏꯔꯝꯒꯤ ꯑꯣꯏꯕꯗꯣ꯫ ꯁꯤꯗ ꯑꯗꯨꯒꯤ ꯃꯤ ꯃꯌꯥꯝ ꯉꯥꯏꯅꯔꯤꯕ ꯁꯤꯗ ꯃꯄꯥꯟꯗ꯫ ꯆꯥꯛ ꯆꯥꯅꯕ ꯂꯣꯏꯔꯒ ꯍꯟꯒꯦꯗꯤ ꯍꯥꯏꯗꯗꯅ ꯃꯌꯥꯝ ꯉꯥꯏꯅꯔꯤꯕ, ꯅꯨꯃꯤꯗꯥꯡ ꯋꯥꯏꯔꯝ ꯇꯥꯕ ꯌꯦꯡꯗꯧꯒꯤ ꯁꯤꯗ ꯇꯥꯏꯒ ꯍꯥꯏꯌꯦꯕ ꯃꯣꯏꯅ ꯍꯥꯏꯕꯗ꯫ ꯑꯗꯣ ꯑꯩꯈꯣꯏ ꯌꯦꯡꯒꯗ꯭ꯔꯥ ꯌꯦꯡꯉꯣꯏꯗ꯭ꯔꯥ ꯈꯪꯗꯦ꯫ ꯑꯗꯣ ꯑꯩ ꯎꯔꯤꯡ ꯐꯠꯇ꯭ꯔꯤ, ꯁꯤꯗ ꯂꯩ꯫ ꯑꯩ ꯎꯔꯤꯡ ꯐꯠꯇ꯭ꯔꯤ꯫ ꯏꯁꯥ ꯌꯥꯝ ꯊꯤ ꯋꯥꯏ, ꯋꯥꯕꯗꯤ꯫ ꯆꯠꯅꯕ ꯇꯧꯔꯅꯤ ꯑꯩꯈꯣꯏꯁꯨ꯫ ꯑꯩꯈꯣꯏ ꯀꯥꯈꯠꯂꯦ ꯕꯤꯆꯇꯒꯤ꯫ ꯃꯣꯏ ꯃꯤ ꯃꯌꯥꯝ ꯂꯩꯔꯤ, ꯃꯣꯏꯁꯨ ꯍꯟꯗ꯭ꯔꯦ꯫ ꯑꯩ ꯗ꯭ꯔꯦꯁ ꯍꯣꯡꯇꯣꯛꯑꯒ ꯂꯣꯏ ꯆꯣꯠꯂꯦ꯫ ꯑꯗꯨꯒ ꯑꯀꯪꯕ ꯌꯥꯎꯋꯦꯕꯀꯣ, ꯑꯗꯨ ꯍꯣꯡꯇꯣꯛꯑ ꯄꯨꯔ ꯆꯠꯈ꯭ꯔꯗꯕꯅꯤ꯫ ꯑꯩꯈꯣꯏꯁꯦ ꯆꯥꯕ ꯂꯣꯏꯅ ꯂꯣꯏꯔꯕꯅꯤꯅ ꯑꯩ ꯍꯨꯟꯇꯣꯔꯛꯄ ꯂꯥꯛꯏꯅꯦ ꯁꯤꯁꯦ, ꯑꯐꯠꯇꯕꯁꯦ꯫ ꯃꯣꯏꯒꯤꯁꯤꯗ ꯗꯁꯕꯤꯟ ꯀꯩꯀꯩ ꯍꯨꯟꯗꯣꯛꯐꯝ ꯑꯃ ꯂꯩ꯫ ꯑꯗꯣ ꯃꯣꯏ ꯃꯤ ꯈꯔꯁꯨ ꯍꯟꯅꯗ꯭ꯔꯤ, ꯍꯟꯅꯕꯗꯤ꯫ ꯃꯣꯏꯁꯦ ꯁꯤꯒꯤ ꯁꯟꯁꯦꯠ ꯌꯦꯡꯗꯣꯏꯒꯤ ꯉꯥꯏꯅꯕ ꯃꯥꯜꯂꯦ ꯃꯣꯏꯁꯦ꯫ ꯑꯩꯈꯣꯏ ꯉꯁꯤꯒꯤ ꯄꯤꯛꯅꯤꯛ ꯂꯣꯏꯔꯦ꯫ ꯑꯁꯤꯗ ꯌꯦꯡꯉꯨꯅꯦ, ꯑꯁꯤ ꯃꯐꯝꯁꯦ ꯁꯨꯃꯥꯏꯅ ꯊꯝꯕꯤ ꯍꯥꯏꯕ꯫ ꯑꯩꯁꯨ ꯍꯨꯟꯇꯣꯛꯑꯝꯃꯒꯦ꯫ ꯀꯥꯡ ꯂꯥꯎꯋꯦ꯫ ꯑꯁ, ꯃꯣꯏꯗ ꯗꯥꯟꯁ ꯊꯤ ꯇꯧꯅꯔꯦ꯫ ꯗꯥꯟꯁ ꯂꯣꯏꯔꯦ ꯀꯩꯅꯣ ꯈꯪꯗ꯭ꯔꯦ, ꯎꯗ꯭ꯔꯦ꯫ ꯑꯩꯈꯣꯏꯁꯦ ꯅꯨꯃꯤꯗꯥꯡ ꯍꯧꯖꯤꯛ ꯄꯨꯡ ꯀꯩꯅꯣ ꯇꯥꯔꯦ, 8:30 ꯇꯥꯔꯦ꯫ 9:30ꯗ ꯅꯨꯃꯤꯠ ꯇꯥꯗꯣꯏꯅꯤ ꯍꯧꯖꯤꯛꯁꯦ꯫ ꯑꯩꯈꯣꯏ ꯍꯧꯖꯤꯛ ꯍꯜꯂꯅꯤ꯫ ꯑꯩꯈꯣꯏ ꯒꯥꯔꯤ ꯂꯥꯛꯇꯣꯔꯦ꯫ ꯌꯦꯡꯕꯤꯔꯤꯕ ꯃꯌꯥꯝꯗ ꯑꯩꯅ ꯀꯩꯅꯣꯝꯇ ꯍꯥꯏꯖꯅꯤꯡꯉꯦ꯫ ꯁꯤꯗ ꯄꯦꯔꯦꯟꯁꯁꯤꯡ ꯌꯥꯎꯔꯝꯕ ꯌꯥꯏ, ꯑꯗꯨꯒ ꯀ꯭ꯂꯥꯁ 12 ꯂꯣꯏꯕ ꯁꯥꯇ꯭ꯔ ꯌꯥꯎꯔꯝꯕꯁꯨ ꯌꯥꯏ, ꯑꯗꯨꯒ ꯁꯦꯅꯤꯌꯔꯁꯤꯡ ꯌꯥꯎꯔꯝꯕꯁꯨ ꯌꯥꯏ꯫ ꯀ꯭ꯂꯥꯁ 12 ꯂꯣꯏꯔꯒ MBBS medical ꯂꯥꯏꯟꯗ ꯇꯝꯅꯤꯡꯕꯁꯤꯡ ꯑꯩꯉꯣꯟꯗ ꯑꯗꯨꯝ ꯄꯥꯎ ꯐꯥꯎꯕꯤꯔꯛꯄ ꯌꯥꯒꯅꯤ꯫ ꯑꯩ ꯏꯁꯥꯃꯛ ꯁꯤꯗ ꯂꯥꯏꯔꯤꯛ ꯇꯝꯖꯔꯤ, ꯑꯗꯨꯒ ꯑꯩ ꯏꯁꯥꯃꯛ ꯔꯁꯤꯌꯥꯗ ꯂꯩꯔꯛꯄ ꯆꯍꯤ 4-5 ꯁꯨꯔꯦ꯫ ꯑꯗꯨꯒ ꯑꯩ ꯏꯁꯥꯃꯛꯁꯨ ꯁꯤꯗ ꯄꯥꯔꯠ ꯇꯥꯏꯝ ꯖꯣꯕ ꯑꯣꯏꯅ ꯑꯩ ꯀꯩꯅꯣ ꯇꯧꯋꯦꯕ, ꯄꯥꯁꯄꯣꯔꯠ ꯚꯤꯖꯥꯒꯤ ꯏꯟꯗꯤꯌꯥꯟ ꯁ꯭ꯇꯨꯗꯦꯟꯠꯁꯀꯤ ꯑꯩꯈꯣꯏ ꯌꯨꯅꯤꯚꯔꯁꯤꯇꯤꯒꯤ ꯑꯣꯏꯅ ꯃꯣꯏꯒꯤ ꯄꯥꯁꯄꯣꯔꯠ ꯚꯤꯖꯥꯈꯩꯁꯦ ꯀꯔꯝ ꯀꯔꯝ ꯀꯥꯟꯗ ꯆꯠꯈꯤꯕ ꯂꯥꯛꯄꯒ ꯔꯦꯖꯤꯁꯇꯔ ꯇꯧꯕ, ꯑꯗꯨꯒꯤ ꯑꯩ ꯄꯥꯔꯠ ꯇꯥꯏꯝ ꯖꯣꯕ ꯇꯧꯋꯦꯕ꯫ ꯃꯔꯝꯗꯤ ꯑꯩꯁꯦ ꯔꯁꯤꯌꯥꯟ ꯃꯔꯣꯜ ꯈꯪꯉꯦꯕꯀꯣ, ꯑꯗꯨꯅ ꯂꯣꯟ ꯈꯪꯕꯁꯤꯡꯁꯦ ꯁꯨꯃꯥꯏꯅ ꯈꯔ ꯈꯔ ꯇꯧꯍꯜꯂꯦꯕꯀꯣ꯫ ꯑꯗꯨꯅ ꯑꯩꯅ ꯔꯤꯛꯁ ꯂꯧꯔꯒ ꯑꯩ ꯁꯥꯇ꯭ꯔꯁꯤꯡ ꯑꯅꯧꯕ ꯅ꯭ꯌꯨ ꯁ꯭ꯇꯨꯗꯦꯟꯠꯁ ꯇꯝꯅꯤꯡꯕꯁꯤꯡ ꯂꯩꯔꯗꯤ ꯔꯁꯤꯌꯥꯒꯤ ꯑꯣꯏꯅ ꯑꯩ ꯄꯩꯁꯥꯁꯨ ꯍꯣꯡꯅ ꯑꯩ ꯃꯇꯦꯡ ꯄꯥꯡꯕ ꯑꯣꯏꯅ ꯇꯧꯖꯒꯦ꯫ ꯃꯔꯝꯗꯤ ꯑꯩ ꯌꯨꯇ꯭ꯌꯨꯕꯀꯤ ꯈꯨꯠꯊꯥꯡꯗꯁꯨ ꯃꯌꯥꯝꯅ ꯌꯦꯡꯕꯤꯕꯅꯦ, ꯃꯌꯥꯝꯅ ꯃꯁꯛ ꯈꯔ ꯈꯔ ꯈꯪꯕꯤ, ꯑꯩꯉꯣꯟꯗ "ꯕ꯭ꯔꯣ ꯅꯨꯡꯉꯥꯏ" ꯈꯣꯠꯂꯦꯒ ꯍꯥꯏꯕꯤ꯫ ꯑꯗꯨꯅ ꯑꯩꯅ ꯉꯝꯃꯤꯈꯩꯁꯨ ꯃꯇꯦꯡ ꯄꯥꯡꯒꯦ꯫ ꯑꯗꯨꯒ ꯑꯩꯈꯣꯏꯒꯤ ꯌꯨꯅꯤꯚꯔꯁꯤꯇꯤ ꯗꯥꯏꯔꯦꯛꯇ ꯑꯩ ꯄꯨꯁꯟꯒꯦ, ꯑꯇꯣꯞꯄ ꯀꯟꯁꯜꯇꯦꯟꯁꯤ, ꯑꯇꯣꯞꯄ ꯑꯦꯖꯦꯟꯒꯤ ꯈꯨꯠꯊꯥꯡꯗ ꯌꯥꯎꯗꯕꯤꯗ ꯑꯩꯅ ꯑꯗꯨꯝ ꯄꯨꯁꯟꯖꯒꯦ꯫ ꯑꯩꯗ ꯑꯗꯨꯝ ꯄꯥꯎ ꯐꯥꯎꯕꯤꯔꯛꯄꯁꯤꯡ ꯌꯥꯅꯤ꯫ ꯁꯤꯒꯤꯁꯦ ꯑꯩ ꯇꯧꯔꯣꯏꯒꯦꯅ ꯈꯟꯕꯅꯦꯕꯀꯣ꯫ ꯑꯩꯅ ꯁꯤꯒꯤꯁꯦ ꯃꯌꯥꯝꯗ ꯍꯥꯏꯔꯛꯏꯁꯦ, ꯑꯩꯉꯣꯟꯗ ꯑꯍꯜ ꯑꯃꯅ ꯀꯃꯦꯟꯁꯇ ꯍꯥꯏꯔꯛꯑꯦꯕꯀꯣ, ꯆꯥꯕ ꯊꯛꯄꯒꯤ ꯑꯗꯒꯤ ꯅꯪꯒꯤ ꯂꯥꯏꯐ ꯁ꯭ꯇꯥꯏꯜꯗꯣ ꯎꯠꯂꯒ ꯂꯩꯔꯦ, ꯑꯉꯥꯡꯈꯩꯗ ꯀꯃꯥꯏꯅ ꯔꯁꯤꯌꯥꯗ ꯀꯃꯥꯏꯅ ꯂꯥꯏꯔꯤꯛ ꯂꯥꯏꯁꯨ ꯇꯝꯕꯒꯤ ꯃꯇꯥꯡꯗ ꯁꯦꯝꯃꯣꯅ ꯍꯥꯏꯕ ꯑꯃ ꯌꯥꯎꯈꯤꯕ, ꯑꯗꯨ ꯈꯤꯇꯪ ꯈꯪꯍꯜꯂꯣꯅ꯫ ꯑꯗꯨꯗ ꯑꯩꯅꯁꯨ ꯍꯣꯏ ꯑꯗꯨꯗꯤꯅ ꯁꯤꯒꯤ ꯄꯣꯠꯁꯦ ꯑꯩꯅ ꯇꯧꯔꯒꯦꯅ ꯈꯜꯂꯦ꯫ ꯑꯗꯨꯒ ꯑꯩ ꯔꯤꯛꯁ ꯂꯣꯏꯅ ꯂꯧꯖꯔꯒ ꯑꯩ ꯄꯦꯔꯦꯟꯁꯤꯡꯒꯤ ꯃꯌꯥꯝꯕ ꯑꯃ ꯑꯣꯏꯅ ꯑꯩꯅ ꯔꯤꯛꯁ ꯂꯧꯔꯒ ꯑꯩ ꯔꯁꯤꯌꯥꯗ ꯁꯥꯇ꯭ꯔꯁꯤꯡ ꯑꯩ ꯂꯥꯏꯔꯤꯛ ꯇꯝꯍꯟꯕꯒꯤ ꯈꯨꯗꯣꯡꯆꯥꯕ ꯑꯩ ꯏꯁꯥꯅ ꯄꯤꯖꯔꯤ꯫ ꯑꯗꯨꯒ ꯁꯤꯒꯤ ꯃꯇꯥꯡꯗ ꯑꯩ ꯕ꯭ꯂꯣꯒ ꯑꯃ ꯐꯖꯅ ꯑꯩ ꯁꯦꯝꯖꯔꯛꯀꯦ, ꯏꯟ ꯗꯤꯇꯦꯜꯁ ꯐꯖꯅ ꯌꯥꯎꯔꯒ꯫ ꯑꯗꯨꯒ ꯑꯩ ꯃꯇꯝ ꯆꯥꯅ ꯑꯗꯨꯝ ꯅ꯭ꯌꯨꯁꯄꯦꯄꯔꯗ ꯑꯗꯩ ꯀꯔꯤ ꯀꯔꯥꯗꯁꯨ ꯑꯩ ꯍꯥꯞꯄꯛꯀꯦ ꯃꯅꯤꯄꯨꯔꯤꯒꯤ꯫ ꯑꯗꯣ ꯀ꯭ꯂꯥꯁꯁꯦ ꯁꯦꯞꯇꯦꯝꯕꯔ ꯁꯤꯗꯒꯤ ꯍꯧꯕꯅꯦ꯫ ꯑꯗꯣ ꯄ꯭ꯔꯣꯁꯦꯁ ꯇꯧꯕꯗꯤ ꯖꯨꯟ ꯂꯥꯁ ꯋꯤꯛ ꯅꯠꯇ꯭ꯔꯒ ꯖꯨꯂꯥꯏꯗꯒꯤ ꯑꯗꯨꯝ ꯍꯧꯕ ꯌꯥꯔꯅꯤ꯫ ꯄꯥꯝꯖꯕ ꯏꯟꯇꯔꯦꯁ ꯂꯩꯕꯁꯤꯡꯅ ꯑꯩꯉꯣꯟꯗ ꯄꯥꯎ ꯐꯥꯎꯕꯤꯔꯛꯑꯣ꯫ ꯑꯩ ꯕꯦꯁ ꯌꯨꯅꯤꯚꯔꯁꯤꯇꯤ ꯔꯁꯤꯌꯥꯒꯤ ꯑꯩ ꯑꯗꯨꯝ ꯌꯨꯅꯤꯚꯔꯁꯤꯇꯤ ꯑꯍꯨꯝꯗꯤ ꯑꯩ ꯉꯝꯅꯤ꯫ ꯑꯗꯨꯒ ꯑꯩꯒꯤ ꯌꯨꯅꯤꯚꯔꯁꯤꯇꯤꯗ ꯑꯗꯨꯝ ꯂꯥꯛꯇꯥꯔꯁꯨ ꯑꯩ ꯌꯥꯝꯅ ꯍꯣꯡꯅ ꯑꯩꯅ ꯄꯥꯎ ꯐꯥꯎꯕꯤꯔꯛꯑꯣ, ꯆꯥꯟꯁ ꯃꯥꯡꯍꯟꯕꯤꯒꯅꯨ꯫ ꯑꯩꯗꯤ ꯑꯦꯖꯦꯟꯁꯨ ꯅꯠꯇꯦ, ꯑꯩ ꯗꯥꯏꯔꯦꯛ ꯃꯤꯆꯝꯅꯤ꯫ ꯑꯗꯣ ꯑꯩꯒꯤ ꯈꯨꯠꯊꯥꯡꯗ ꯂꯥꯏꯔꯤꯛ ꯇꯝꯍꯟꯖꯒꯦ, ꯁꯤ ꯑꯩ ꯍꯥꯏꯖꯅꯤꯡꯉꯤ꯫ ꯑꯗꯣ ꯏꯟꯇꯔꯦꯁ ꯂꯩꯔꯗꯤ ꯄꯥꯎ ꯐꯥꯎꯕꯤꯔꯛꯑꯣ꯫ ꯑꯁꯤꯁꯦ ꯑꯩꯅ ꯉꯝꯕ ꯊꯕꯛꯇꯣ, ꯑꯗꯨꯒ ꯑꯩ ꯑꯇꯣꯞꯄꯗꯤ ꯉꯝꯖꯗꯦ꯫ ꯑꯗꯨꯒ ꯑꯩꯒꯤ ꯈꯨꯊꯥꯡ ꯇꯝ ꯇꯥꯔꯗꯤ ꯄꯥꯁꯄꯣꯔꯠ ꯀꯔꯤ ꯀꯔꯥꯁꯦ ꯑꯩꯅ ꯂꯣꯏ ꯇꯧꯗꯣꯏꯅꯦꯕ꯫ ꯄꯥꯁꯄꯣꯔꯠ ꯀꯩꯒꯨꯝꯕ ꯌꯨꯝ ꯊꯣꯛꯈ꯭ꯔꯒ ꯍꯜꯂꯛꯄꯗ ꯑꯩꯅ ꯄꯥꯁꯄꯣꯔꯠ ꯔꯦꯖꯤꯁꯇꯔ ꯇꯧꯕ ꯈꯣꯠꯄ ꯑꯩꯈꯣꯏꯅ ꯂꯣꯏꯅ ꯇꯧꯗꯣꯏꯅꯦ꯫ ꯑꯗꯣ ꯀꯣꯝꯅꯤ, ꯑꯩ ꯔꯤꯛꯁ ꯂꯧꯖꯒꯦ꯫ ꯉꯁꯤꯒꯤꯗꯤ ꯕ꯭ꯂꯣꯒꯁꯦ ꯂꯣꯏꯐꯥꯎ ꯌꯦꯡꯕꯒꯤ ꯊꯥꯒꯠꯆꯔꯤ꯫ ꯅꯨꯡꯉꯥꯏꯇ꯭ꯔꯁꯨ ꯃꯊꯪꯒꯤ ꯕ꯭ꯂꯣꯒꯇ ꯑꯩ ꯅꯨꯡꯉꯥꯏꯅꯕ ꯍꯣꯠꯅꯖꯒꯦ꯫ ꯌꯥꯏꯐꯔꯦ꯫ ꯁꯤꯗꯒꯤ ꯈꯔ ꯆꯠꯂꯒ ꯇꯦꯛꯁꯤ ꯂꯥꯛꯑꯅꯤ꯫ ꯁꯤ ꯇꯦꯛꯁꯤ ꯂꯥꯛꯐꯝ ꯂꯝꯕꯤ ꯅꯠꯇꯦ꯫ ꯁꯤ ꯈꯣꯡꯅ ꯈꯔ ꯆꯠꯂꯒ ꯇꯦꯛꯁꯤ ꯂꯥꯛꯑꯅꯤ꯫ ꯑꯗꯨꯒ ꯑꯩ ꯉꯁꯤꯒꯤꯗꯤ ꯂꯣꯏꯁꯤꯟꯖꯔꯒꯦ ꯃꯌꯥꯝ, ꯀꯥꯏꯅꯔꯁꯤ꯫ ꯌꯥꯏꯐꯔꯦ ꯀꯪꯂꯩꯄꯥꯛꯅ꯫ ꯃꯊꯪꯒꯤ ꯕ꯭ꯂꯣꯒꯇ ꯑꯃꯨꯛ ꯊꯦꯡꯅꯔꯁꯤ꯫ ꯊꯥꯒꯠꯆꯔꯤ꯫ ꯕꯥꯏ ꯕꯥꯏ꯫